ꯀꯣꯂꯦꯖ ꯑꯣꯐ ꯑꯥꯔꯠꯁꯀꯤ ꯃꯍꯩꯔꯣꯏ ꯑꯃꯅꯤ ꯉꯁꯤ ꯇꯁꯦꯡꯅ ꯑꯩꯈꯣꯏꯅ ꯃꯌꯥꯝꯅ ꯁꯨꯃꯥꯏꯅ ꯁꯥꯇ꯭ꯔ ꯃꯌꯥꯝꯒꯤ ꯑꯄꯨꯟꯕ ꯁꯛꯇꯝ ꯑꯃ ꯁꯥꯒꯠꯂ ꯃꯇꯨꯡꯗ ꯑꯦꯖꯤꯇꯦꯁꯟ ꯑꯅ ꯄꯨꯊꯣꯛꯆꯔꯛꯂꯤꯕꯁꯦ ꯃꯁꯤ ꯀꯅꯥꯒꯤ ꯂꯤꯆꯤꯡ ꯃꯈꯥꯅꯣ ꯍꯥꯏꯇꯥꯔꯗꯤ ꯑꯩꯈꯣꯏꯒꯤ ꯃꯍꯩꯔꯣꯏ ꯂꯨꯞ ꯇꯔꯨꯛ ꯑꯦꯝꯁꯨ ꯗꯦꯁꯥꯝ KSS ꯁꯨꯛ ꯑꯦꯝꯁ MSF ꯍꯥꯏꯔꯤꯕ ꯃꯍꯩꯔꯣꯏ ꯂꯨꯞ ꯇꯔꯨꯛ ꯁꯤꯒꯤ ꯂꯤꯆꯤꯡ ꯃꯈꯥꯗꯅꯦꯕ ꯇꯁꯦꯡꯅ ꯑꯩꯈꯣꯏꯅ ꯃꯁꯤ ꯂꯥꯛꯆꯔꯤꯕ ꯀꯔꯤꯒꯤꯅꯣ ꯍꯥꯏꯇꯥꯔꯒꯗꯤ 2017 ꯑꯦꯄ꯭ꯔꯤꯜꯒꯤ ꯇꯥꯡ 3ꯗ ꯌꯨꯅꯤꯚꯔꯁꯤꯇꯤ ꯑꯣꯟꯕ ꯌꯥꯔꯦ ꯍꯥꯏꯗꯅ ꯄꯥꯁ ꯇꯧꯈ꯭ꯔꯕ ꯃꯇꯨꯡꯗ 2018 ꯑꯦꯄ꯭ꯔꯤꯜꯒꯤ ꯇꯥꯡ 6ꯇꯒꯤ ꯌꯨꯅꯤꯚꯔꯁꯤꯇꯤ ꯑꯣꯜꯂꯦ ꯑꯗꯨꯕꯨ ꯉꯁꯤ 2023ꯒꯤ ꯑꯦꯄ꯭ꯔꯤꯜꯗ ꯆꯍꯤ 5 ꯁꯨꯒꯗꯧꯔꯕ ꯐꯥꯎꯕ ꯑꯁꯤ ꯐꯥꯎꯕꯗ ꯃꯥꯒꯤ ꯌꯨꯅꯤꯚꯔꯁꯤꯇꯤ ꯑꯃꯒꯤ ꯂꯩꯐꯝ ꯊꯣꯛꯄ ꯂꯩꯇꯕ ꯑꯗꯨꯅ TAB ꯁ꯭ꯇꯦꯇꯁ ꯐꯪꯕ ꯉꯝꯗꯕ ꯑꯁꯤꯅ ꯌꯨꯅꯤꯚꯔꯁꯤꯇꯤ ꯑꯁꯤꯒꯤ ꯃꯍꯩꯔꯣꯏꯁꯤꯡꯗ ꯃꯥꯡꯖꯔꯤꯕ ꯍꯥꯏꯗꯤ ꯁ꯭ꯀꯣꯂꯥꯔꯁꯤꯞꯀꯤ ꯃꯇꯥꯡꯗ ꯑꯗꯒꯤ ꯅꯦꯠ ꯊꯥꯕ ꯃꯇꯝꯗ ꯃꯌꯥꯝ ꯑꯃ ꯑꯗꯒꯤ ꯏꯟꯐ꯭ꯔꯥꯁ꯭ꯇ꯭ꯔꯛꯆꯔ ꯀꯌꯥ ꯑꯃꯗ ꯁꯣꯏꯔꯛꯂꯤꯕ ꯃꯌꯥꯝ ꯑꯁꯦ ꯃꯁꯤꯒꯤ ꯃꯇꯥꯡꯗ ꯑꯩꯈꯣꯏꯅ ꯃꯗꯨꯁꯤꯡ ꯑꯗꯨ ꯌꯦꯡꯁꯤꯟꯕꯤꯅꯕꯒꯤꯗꯃꯛꯇ ꯑꯁꯤꯒꯨꯝꯂꯕ ꯑꯦꯖꯤꯇꯦꯁꯟ ꯑꯁꯦ ꯁꯥꯒꯠꯆꯕꯅꯤ ꯑꯗꯨꯒ ꯃꯗꯨꯒꯤꯁꯨ ꯃꯊꯛꯇ ꯌꯨꯅꯤꯚꯔꯁꯤꯇꯤ ꯑꯁꯤꯗ ꯑꯣꯖꯥꯁꯦ ꯑꯗꯨꯛꯀꯤ ꯃꯇꯤꯛ ꯋꯥꯠꯂꯦ ꯑꯣꯖꯥ ꯋꯥꯠꯄꯒꯤ ꯆꯥꯎꯔꯕ ꯈꯨꯗꯝ ꯍꯥꯏꯕꯕꯨ ꯑꯩꯈꯣꯏꯒꯤ UGꯒꯤ ꯀ꯭ꯂꯥꯁꯁꯤꯡꯗ ꯑꯣꯖꯥ ꯁꯨꯅ ꯂꯩꯇꯕꯅ ꯃꯔꯝ ꯑꯣꯏꯔꯒ ꯔꯤꯁꯔꯁ ꯁ꯭ꯀꯣꯂꯔꯁꯤꯡꯅ ꯃꯥꯒꯤ ꯀ꯭ꯂꯥꯁ ꯁꯦꯂꯦꯕꯁ ꯀ꯭ꯂꯥꯁ ꯂꯧꯁꯜꯂꯛꯄ ꯑꯗꯨꯒ ꯖꯅꯋꯥꯔꯤꯒꯤ ꯇꯥꯡ 8ꯗꯒꯤ PGꯒꯤ ꯀ꯭ꯂꯥꯁ ꯍꯧꯒꯅꯤ ꯍꯥꯏꯅ ꯅꯣꯇꯤꯁ ꯊꯣꯛꯈ꯭ꯔꯕꯁꯤ ꯀꯗꯥꯏꯗꯒꯤ ꯑꯣꯖꯥꯅ ꯇꯥꯛꯍꯟꯒꯗꯧꯔꯤꯕꯅꯣ ꯑꯗꯨꯒ ꯀꯣꯂꯦꯖ ꯑꯁꯤꯒꯤ ꯑꯩꯈꯣꯏꯒꯤ ꯕꯣꯅꯥꯐꯥꯏꯠ ꯇꯤꯆꯤꯡ ꯑꯦꯟড ꯅꯟ ꯇꯤꯆꯤꯡ ꯁ꯭ꯇꯥꯐꯀꯤ ꯂꯤꯁ ꯍꯧꯖꯤꯛ ꯐꯥꯎꯕ ꯄꯤꯈꯠꯄ ꯉꯝꯗ꯭ꯔꯤꯕꯒꯤ ꯃꯔꯝꯅ ꯀꯔꯤꯒꯤꯅꯣ ꯍꯥꯏꯅꯆꯤꯡꯕ ꯃꯌꯥꯝ ꯑꯁꯤꯒꯤ ꯑꯩꯈꯣꯏꯅ ꯉꯁꯤꯒꯤ ꯑꯦꯖꯤꯇꯦꯁꯟ ꯑꯁꯤꯗ ꯄꯨꯊꯣꯛꯆꯒꯦꯅ ꯇꯧꯖꯕꯅꯤ ꯑꯗꯨꯒ ꯃꯈꯥ ꯇꯥꯔꯛꯄꯗ ꯑꯩꯈꯣꯏꯅ ꯍꯧꯖꯤꯛ ꯉꯁꯤ ꯂꯥꯛꯆꯔꯤꯁꯦ ꯑꯩꯈꯣꯏꯒꯤ ꯌꯨꯅꯤꯚꯔꯁꯤꯇꯤ ꯑꯁꯤꯒꯤ ꯔꯤꯒꯨꯂꯔ ꯔꯦꯖꯤꯁꯇ꯭ꯔꯥꯔ ꯂꯩꯇꯦ ꯔꯤꯒꯨꯂꯔ ꯀꯟꯇ꯭ꯔꯣꯂꯔ ꯑꯦꯛꯖꯥꯃꯤꯅꯦꯁꯟ ꯂꯩꯇꯦ ꯐꯥꯏꯅꯥꯟꯁ ꯑꯣꯐꯤꯁꯥꯔ ꯂꯩꯇꯦ ꯑꯩꯈꯣꯏꯅ ꯍꯧꯖꯤꯛ ꯁꯤꯒꯤ ꯔꯨꯝꯁꯨ ꯊꯣꯡ ꯂꯣꯜꯂꯝꯃꯤ ꯔꯦꯖꯤꯁꯇ꯭ꯔꯥꯔꯒꯤ ꯔꯨꯝꯁꯨ ꯊꯣꯡ ꯂꯣꯜꯂꯝꯃꯤ ꯑꯗꯨꯅ ꯁꯤꯒꯨꯝꯕ ꯃꯌꯥꯝ ꯑꯁꯤ ꯂꯩꯕꯗ ꯊꯧꯁꯥꯗꯅ ꯂꯩꯁꯟꯅꯔꯤꯕ ꯑꯩꯈꯣꯏꯒꯤ ꯏꯖꯨꯀꯦꯁꯟ ꯃꯤꯅꯤꯁꯇꯔ ꯀꯃꯤꯁꯅꯔ ꯐꯝ ꯊꯥꯗꯣꯛꯎ ꯍꯥꯏꯅ ꯑꯩꯅ ꯁꯥꯇ꯭ꯔ ꯃꯌꯥꯝꯒꯤ ꯃꯍꯨꯠ ꯁꯤꯟꯖꯔꯒ ꯑꯄꯤꯜ ꯑꯃ ꯊꯝꯖꯔꯤ ꯃꯈꯥ ꯇꯥꯕ ꯁꯤꯗꯩꯁꯤꯗ ꯃꯈꯣꯏꯅ ꯃꯤꯠꯌꯦꯡ ꯆꯪꯕꯤꯔꯛꯇ꯭ꯔꯒꯗꯤ ꯁꯤꯗꯒꯤ ꯍꯦꯟꯅ ꯑꯀꯟꯕ ꯑꯩꯈꯣꯏ ꯈꯣꯡꯖꯪ ꯆꯪꯁꯜꯂꯛꯀꯅꯤ ꯍꯥꯏꯅ ꯑꯩꯅ ꯃꯌꯥꯝꯒꯤ ꯃꯍꯨꯠ ꯁꯤꯟꯖꯔꯒ ꯊꯝꯖꯒꯦ ꯃꯇꯝꯁꯦ ꯃꯇꯝꯒꯤꯗꯤ ꯑꯀꯛꯅꯕ ꯂꯩꯇꯦ ꯃꯣꯏꯅ ꯍꯟꯗꯛꯀꯤ ꯆꯠꯂꯤꯕ ꯆꯌꯣꯜꯁꯤꯐꯥꯎꯒꯤ ꯃꯅꯨꯡꯗ ꯌꯦꯡꯖꯍꯟꯅꯤꯡꯉꯤ ꯃꯁꯤꯐꯥꯎꯗ ꯌꯦꯡꯖꯜꯂꯛꯇ꯭ꯔꯒꯗꯤ ꯁꯤꯗꯒꯤ ꯍꯦꯟꯅ ꯑꯀꯟꯕ ꯈꯣꯡꯖꯪ ꯑꯩꯈꯣꯏ ꯆꯪꯁꯟꯅꯕꯒꯤ ꯁꯦꯝ ꯁꯥꯗꯨꯅ ꯂꯩꯖꯩ ꯒꯦꯠꯇꯩ ꯍꯧꯔꯨꯔꯦꯕ ꯏꯔꯥꯡ ꯍꯧꯔꯅꯤ ꯄꯥꯈꯠꯄꯗꯒꯤꯅꯦꯕ ꯁꯤꯗ ꯃꯣꯏ ꯂꯣꯏ ꯊꯣꯡ ꯂꯣꯜꯂꯨꯔꯦ ꯑꯝꯇ ꯂꯩꯇꯦ ꯗꯦꯁꯥꯁꯨ ꯂꯩꯇꯦ ꯏꯟꯁꯥ ꯍꯧꯖꯤꯛ ꯀꯩ ꯁꯤꯒꯨꯝꯕ ꯏꯊꯧ ꯂꯥꯛꯀꯥꯟꯗ ꯆꯦꯜꯂꯤꯕ Power.